Matamgi Manipuri Wari channel asibu tabiriba khoi pumnamakpu taram naucheri ngasi samahausago Chakrijao ahum subu tangkak amok budun lakjeri mayam punna taminarisi Sembirambani taibang mapuna miyoiba ikhoibo lairaba inak khunba khoding punduna semambani lehelambani taibang pasida pumnamak sapun senduna oihelambani awangba anemba Khairambani manadaba kaya amaso ngamnamang taibang mapu mahagi kamhaigi lilani aikhoi miyoibana lila adugi kalakarni lairabagi saglonda taibang pansida itin naklibi lairibi nupido nomagi charagi ahing nungthil khangti pangnumda nomni phanana hawaina yomdogi thawpubada mana sarok yamna puri mapagi mupwagi masagi nomjobada leikaigi masung mamanabi maraktin phangjadrabini laibaki nungdamna asum thoklo tanambana nungaibe machet phangda wana hinglinga sisu mathantana suje yari khai mingondagi nidana jana bahotnaje phi sai ingkhol koi ate te thabak tawba yaba leirakpada chinhau thidana suraduna puthadana bahotnaje mupwangi leirik tamna bahotnabada masagi leirik phangba machera matamdana loishinkrabani Yumgi thabukso manawnupagi lairikso awana khangda kai honari namidang pung 10 tarabatu fawba kona fi saduna leiri mopwanuba tununbaso lairik paba lerduna thoraklaga machigi manakta tamna famtharagli tununba thoklakpaduda lalaibi tantanaina saramniba fido ngaihak lepkak tawarduna mopwana phamli bulomduda michina haifit ingladuna hairakli tondon lairik paba loraba loirije Adudi tumamodana hayengan hawgatpa amung amaroi nahanbaga yaba nateko chaba thakpa changnaina bahonau ko aikhoigi asadi nangondani nang amasong sarjala adi yumse hamu da dum leirani ichi su tumurase aiding hek lehokige hayeng indam chana ayuk anda imphal chapara pokidongni aidi pamana basira chatpa ngamaroi nang tumamojo maramokpani Yani aje ai dum ngai nathanda thingwasida kamana lehogduno kibugam ta khangraba jiba lalai bisumanaw gi marai khangladana upai leite khomlakle hai adudi ngai ro ko koiraroi loyer dongni hai je jesu koironu ko yam thengeba mi yum thangnaba dum bam ta yanaramaroi baba so makeup ku tholade amuk tum thaba yaroeba lalai bisung haaduna amuk pi sarduda mamai do onsinkri Mopwan haribado aranbam tayawdi yumthangnaba leikai haiba masu leibanina mana sorini nomnini haiduna sumlangduna leirabadi mina wa mathak thankini haiba masu khanglibani upali mandadana namidangduda maso tawda yadaba mathaw magam soribani hoi loire dawni ngasare yesu tumina holini sigi matik simatangdi loshilaka kakpado nganta hawgalaga kaagi koiroida Onsinuna mathawdo loisinaba makholkado kahena thogandana honeri ngahak domin saruraga amuk wari saba haurakli ado tondon nang mi oidaba yadabani go mama kunjoga kaka chawbagana akhagi mating pangbirise nomata oiraso laman singdaba yadabani moi leirambagini akhoina ngasi mimang thokna sorma charing dana honba phangjarise moi gi laman singdaba yadabani go je ai hotna doini nongma natraga nongmadi ai moi galaman so singba ngamna bo hananida ji gi so singdoini nongai nanga thambidini da ina lalai bi mopwa gi waduda nofit ka tawrakli majin mopwa do ngaiha kaman tumin leine je ado hairo kainom haige tawni latli ga tawduna ki nang hairakli boni haisir hairusira khana kana khali to non baso hairaga machina musada mu mathado ge khanbada ma haiba ngamje maramdi machina magi dipom namakni hawjik wana thabak soraga ahingamo magi matha sanduna dumdrabadi machidu wani khan haiba ngamjaji lelain biso mopana ikoiga koina hairamlaga tumin laikibadudadi khangning na hanglakli koidorge haibani Wakhal kena khalingai machina hairapaduda khangbre khangna lali ga laorduna khangkhum khomjelakli aha kashu tawdida lalai bi mopwangi matawduda nokfe ka dawna laknaduna hairakli nupi ga koirabo nangba
ꯍꯥꯏꯗꯋꯥꯗꯤ ꯍꯥꯏꯗ꯭ꯔꯕꯅꯤꯅ ꯃꯆꯦꯅ ꯆꯤꯡꯅꯔꯤꯗꯣ ꯆꯤꯡꯅꯐꯝ ꯊꯣꯛꯂꯤ ꯃꯊꯥꯒ ꯁꯥꯅ ꯃꯈꯨꯠ ꯑꯅꯤꯃꯛꯇꯨ ꯃꯀꯣꯛꯇꯨꯗꯒ ꯄꯩꯁꯤꯟꯗꯨꯅ ꯅꯠꯇꯦ ꯍꯥꯏꯕꯒꯨꯝ ꯑꯣꯠꯂꯤ ꯃꯇꯧꯗꯨꯅ ꯈꯣꯟꯖꯦꯜꯒꯗꯨ ꯈꯤꯇꯪꯒ ꯀꯟꯈꯠꯔꯛꯇꯨꯅ ꯃꯥꯂꯥꯟꯗꯦ ꯍꯥꯏꯒꯨꯝ ꯍꯥꯏꯔꯛꯂꯤ ꯑꯁ ꯀꯗꯥꯏꯗꯩꯅꯣ ꯅꯆꯦ ꯑꯩꯈꯣꯏ ꯌꯨꯝ ꯂꯩꯀꯩꯔꯩꯁꯤꯗ ꯀꯗꯥꯏꯗꯩ ꯅꯨꯄꯤꯅꯣ ꯑꯩ ꯑꯗꯨꯝꯕ ꯋꯥꯈꯜꯒ ꯈꯟꯗ꯭ꯔꯤꯀꯣ ꯀꯥꯏꯗꯩ ꯖꯥꯠ ꯌꯥꯝ ꯍꯥꯏꯔꯛꯇꯧꯔꯤ ꯆꯍꯤ ꯁꯨꯗ꯭ꯔꯤꯕ ꯅꯅꯥꯎꯁꯤꯗ ꯀꯩꯅꯣꯝꯅꯤꯀꯣ ꯆꯦ ꯅꯪ ꯃꯧꯄ꯭ꯋꯥꯒꯤ ꯃꯇꯧꯗꯨꯗ ꯅꯣꯛꯐꯦꯠ ꯑꯗꯨꯃꯛ ꯇꯧꯔꯗꯨꯅ ꯃꯈꯥ ꯇꯥꯔꯛꯂꯤ ꯂꯟꯂꯩꯕꯤꯗꯣ ꯇꯣꯟꯗꯣꯟ ꯅꯨꯄꯤꯒꯤ ꯋꯥꯈꯜꯗꯤ ꯉꯥꯛꯅ ꯊꯝꯈꯣꯀꯣ ꯌꯥꯝ ꯋꯥꯠꯂꯤ ꯅꯪ ꯍꯥꯟꯅ ꯃꯇꯤꯛ ꯆꯥꯅꯕ ꯌꯥꯗꯕꯅꯤ ꯅꯪ ꯑꯃꯅ ꯃꯥꯏ ꯆꯨꯝꯃꯛꯇ꯭ꯔꯗꯤ ꯃꯈꯥ ꯇꯥꯕꯗ ꯀꯅꯥ ꯑꯃ ꯂꯩꯕ ꯅꯠꯇꯦ ꯑꯩ ꯍꯥꯏꯔꯤ 12 ꯄꯥꯁꯅꯤ ꯀꯩꯕꯨ ꯇꯧꯗꯣꯏꯅꯣ ꯍꯧꯖꯤꯛꯀꯤ ꯃꯇꯝꯁꯤꯗ ꯆꯠꯅꯐꯝ ꯈꯪꯗ ꯑꯗꯨꯝ ꯀꯥꯡ ꯈꯇꯥꯡꯗꯧꯅꯅꯦ ꯇꯥꯔꯒ ꯂꯩꯔꯗꯧꯅꯤ ꯑꯩ ꯈꯪꯉꯤꯕ ꯆꯦ ꯍꯣꯏꯗ ꯅꯣꯛꯐꯦꯠꯇꯃꯛ ꯇꯧꯗꯨꯅ ꯋꯥꯔꯤꯗꯨꯅ ꯁꯝꯖꯤꯟꯈ꯭ꯔꯤ ꯃꯈꯥ ꯇꯥꯔꯛꯈꯤꯗ꯭ꯔꯤ ꯃꯧꯄ꯭ꯋꯥꯒꯤ ꯃꯒꯨꯟ ꯆꯞ ꯆꯥꯅ ꯈꯪꯉꯤꯕ ꯃꯆꯦꯗꯨ ꯋꯥ ꯃꯈꯥ ꯇꯥꯗꯨꯅ ꯂꯛꯅꯕꯗꯨ ꯄꯥꯝꯗ꯭ꯔꯤ ꯆꯤꯡꯗꯨꯝꯒ ꯏꯜꯂꯗꯤ ꯈꯟ ꯇꯨꯃꯤꯟ ꯂꯩꯔꯤ ꯉꯥꯏꯍꯥꯛ ꯀꯣꯀꯥ ꯈꯔ ꯁꯥꯔꯕ ꯃꯇꯨꯡ ꯄꯨꯡ 12:30 ꯇꯥꯔꯛꯄ ꯑꯗꯨꯋꯥꯏꯗ ꯐꯤꯗꯨꯃꯁꯨ ꯄꯟꯗꯨꯞ ꯌꯧꯔꯗꯨꯅ ꯈꯔ ꯂꯥꯟꯊꯣꯛꯇꯨꯅ ꯂꯣꯏꯁꯤꯜꯂꯛꯂꯤ ꯂꯣꯏꯔꯦ ꯁꯤꯁꯦ ꯃꯩꯁꯦ ꯄꯥꯏꯔꯣ ꯑꯩ ꯐꯅꯦꯛꯁꯦ ꯄꯥꯏꯔꯛꯑꯒꯦ ꯃꯄꯥꯟꯗ ꯀꯩꯅꯣ ꯄꯣꯠ ꯆꯩ ꯂꯩꯍꯧꯔꯤ ꯌꯦꯡꯉꯝꯃꯣ ꯑꯩ ꯐꯅꯦꯛꯁꯦ ꯍꯥꯟꯅ ꯊꯝꯃꯨꯈꯤꯒꯦ ꯑꯗꯨꯒ ꯑꯃꯨꯛ ꯊꯣꯛꯂꯛꯀꯦ ꯍꯣꯏ ꯆꯦ ꯇꯣꯟꯗꯣꯟꯕꯗꯣ ꯃꯆꯦꯗ ꯃꯥꯒꯤ ꯀꯣꯂꯦꯖꯀꯤ ꯐꯣꯔꯝ ꯐꯤꯜꯑꯞꯀꯤ ꯂꯥꯁ ꯗꯦꯠ ꯅꯛꯁꯤꯜꯂꯛꯂꯦꯅ ꯍꯥꯏꯒꯦ ꯇꯧꯖꯕꯅꯤ ꯑꯗꯨꯕꯨ ꯃꯆꯦꯅ ꯌꯥꯝꯅ ꯋꯥꯖꯕꯗꯨꯗ ꯍꯥꯏꯕ ꯍꯦꯛ ꯉꯝꯗꯅ ꯑꯗꯨꯝ ꯇꯣꯛꯈ꯭ꯔꯤ ꯃꯥꯁꯨ ꯃꯆꯦꯅ ꯋꯥꯅ ꯏꯃꯨꯡ ꯄꯨꯕꯗꯨꯗ ꯅꯨꯡꯉꯥꯏꯕꯗꯤ ꯅꯠꯆꯗꯦ ꯑꯗꯨꯕꯨ ꯅꯨꯡꯉꯥꯏꯇꯦ ꯍꯥꯏꯗꯨꯅ ꯀꯔꯤꯁꯨ ꯇꯧꯕꯗꯤ ꯉꯝꯖꯗꯦ ꯄꯩꯁꯥ ꯊꯣꯛꯄ ꯊꯕꯛ ꯑꯃ ꯇꯧꯗꯨꯅ ꯃꯇꯦꯡ ꯄꯥꯡꯕꯁꯨ ꯉꯝꯗ ꯃꯆꯦꯗ ꯍꯦꯟꯅ ꯑꯋꯥꯕ ꯄꯤꯕ ꯑꯣꯏꯔꯕꯅꯤꯗꯣ ꯍꯥꯏꯗꯨꯅ ꯃꯥꯅ ꯈꯟꯖꯔꯤ ꯏꯪꯈꯣꯜꯒꯤ ꯊꯕꯛ ꯈꯔ ꯁꯨꯃꯤꯟꯅꯔꯒ ꯑꯍꯥꯡꯕ ꯃꯇꯝꯗ ꯃꯇꯦꯡ ꯄꯥꯡꯕꯗꯨ ꯅꯠꯇꯅ ꯑꯇꯩ ꯑꯇꯣꯞꯄ ꯄꯩꯁꯥꯅ ꯄꯥꯡꯕ ꯌꯥꯕ ꯃꯇꯦꯡꯗꯤ ꯃꯥ ꯇꯧꯅꯤꯡꯂꯕꯁꯨ ꯉꯝꯗ꯭ꯔꯤ ꯍꯧꯖꯤꯛ ꯂꯩꯔꯤꯕ ꯃꯥꯒꯤ ꯐꯤꯕꯝꯁꯤꯗ ꯃꯆꯦꯇꯅ ꯄꯪꯅꯣꯝꯗ ꯅꯣꯝꯗꯨꯅ ꯁꯨꯔꯒ ꯃꯣꯏꯅ ꯃꯌꯥ ꯀꯥꯈꯠꯂꯒ ꯉꯥꯏꯗꯨꯅ ꯆꯥꯔꯤꯕꯅꯤ ꯈꯜꯂꯨꯕꯗ ꯃꯁꯥꯅ ꯃꯁꯥꯕꯨꯁꯨ ꯑꯃꯨꯛ ꯁꯥꯊꯤꯅ ꯋꯥꯔꯧꯖꯕ ꯐꯥꯎꯔꯛꯄ ꯃꯇꯥꯡꯁꯨ ꯌꯥꯎꯗꯕ ꯅꯠꯇꯦ ꯃꯆꯤꯟ ꯃꯧꯄ꯭ꯋꯥꯅ ꯃꯪꯒꯣꯜꯗ ꯂꯩꯔꯤꯕ ꯄꯣꯠ ꯆꯩ ꯀꯩꯀꯥ ꯄꯨꯁꯤꯟꯕꯗꯨ ꯂꯣꯏꯔꯗꯨꯅ ꯏꯃꯨꯡꯗ ꯆꯪꯂꯛꯂꯤ ꯍꯥꯏꯕꯒ ꯇꯧꯕꯒ ꯑꯅꯥꯕ ꯃꯄꯥꯗꯨꯃꯁꯨ ꯃꯤꯀꯞ ꯊꯣꯛꯇꯨꯅ ꯂꯩꯔꯝꯂꯤ ꯂꯂꯩꯕꯤꯁꯨ ꯄꯟꯊꯗꯦ ꯂꯥꯏꯕꯒꯤ ꯐꯃꯨꯡ ꯃꯅꯥꯛꯇꯨꯗ ꯐꯠ ꯆꯪꯁꯤꯟꯗꯨꯅ ꯀꯩꯀꯩ ꯑꯋꯥꯠ ꯑꯄꯥ ꯍꯪꯂꯨꯏ ꯑꯍꯤꯡꯗꯨꯗ ꯕꯕꯥ ꯏꯁꯤꯡ ꯊꯛꯀꯦꯔꯥ ꯉꯁꯥꯏꯁꯨ ꯆꯥꯛꯇꯣ ꯏꯟꯊꯤ ꯅꯨꯡꯉꯥꯏꯅ ꯆꯥꯈꯤꯗ꯭ꯔꯤ ꯆꯥꯛ ꯂꯥꯝꯃꯁꯨ ꯍꯥꯏꯔꯛꯑꯣ ꯑꯩ ꯇꯨꯝꯗ꯭ꯔꯤꯉꯩꯁꯤꯗ ꯆꯦꯡꯄꯥꯛꯁꯦ ꯆꯥꯒ ꯄꯤꯔꯁꯨ ꯄꯤꯔꯛꯑꯒꯦ ꯂꯥꯏꯕꯁꯨ ꯃꯆꯥꯒꯤ ꯃꯇꯧꯗꯨꯗ ꯅꯨꯡꯉꯥꯏꯇꯕꯅ ꯂꯣꯏꯔꯕꯅꯤ ꯃꯥꯅ ꯌꯨꯝꯕꯨꯅꯤ ꯌꯨꯝꯒꯤ ꯃꯄꯤ ꯃꯄꯥ ꯑꯃꯅꯤ ꯍꯥꯏꯅ ꯂꯩꯔꯒ ꯀꯩꯒꯨꯝꯕ ꯑꯃꯇ ꯇꯧꯕ ꯉꯝꯗ ꯐꯝꯁꯦꯟꯅꯗꯨꯅ ꯂꯩꯕꯁꯤꯗ ꯃꯁꯥ ꯃꯊꯟꯇ ꯄꯦꯟꯗꯕ ꯀꯌꯥ ꯑꯃꯅ ꯌꯣꯝꯁꯤꯟꯗꯨꯅ ꯂꯩꯔꯤꯕꯅꯤ ꯃꯥ ꯆꯥꯛ ꯂꯥꯝꯗꯕ ꯅꯠꯇꯦ ꯉꯁꯥꯏꯁꯨ ꯅꯨꯃꯤꯗꯥꯡꯗꯣ ꯆꯥꯛ ꯆꯥꯕ ꯌꯥꯗꯕꯗꯒꯤ ꯑꯗꯨꯝ ꯆꯥꯗꯅ ꯇꯣꯛꯈ꯭ꯔꯕꯅꯤ ꯑꯗꯨꯕꯨ ꯃꯆꯥꯗ ꯑꯃꯨꯛ ꯄꯣꯠꯂꯨꯝ ꯑꯣꯏꯔꯗ꯭ꯔꯥ ꯈꯟ ꯆꯥꯛꯇꯣ ꯂꯥꯝꯃꯦ ꯍꯥꯏꯗ꯭ꯔꯤ ꯏꯁꯤꯡ ꯑꯁꯥꯕꯗꯣ ꯑꯗꯨ ꯑꯣꯏꯅ ꯈꯔ ꯄꯨꯕꯤꯔꯛꯑꯣꯁꯦ ꯆꯥꯛꯀꯗꯤ ꯂꯥꯝꯗꯦꯗ ꯍꯣꯏ ꯕꯕꯥ ꯆꯥꯛꯈꯨꯝ ꯆꯪꯗꯨꯅ ꯏꯁꯤꯡ ꯑꯁꯥꯕꯗꯣ ꯈꯔ ꯂꯧꯔꯨꯔꯤ ꯑꯗꯨꯒ ꯆꯦꯡꯄꯥꯛꯇꯨꯅ ꯐ꯭ꯂꯥꯁꯇꯒꯤ ꯆꯥ ꯑꯔꯣꯟꯕꯗꯨꯗ ꯈꯔ ꯍꯥꯞꯄꯤꯗꯨꯅ ꯒ꯭ꯂꯥꯁ ꯑꯃꯗ ꯁ꯭ꯄꯨꯟ ꯑꯃꯒ ꯇꯧꯗꯨꯅ ꯄꯨꯔꯛꯂꯤ ꯀꯥꯡꯈꯜꯗꯣ ꯐꯖꯅ ꯍꯥꯏꯗꯣꯛꯄꯤꯗꯨꯅ ꯏꯁꯤꯡ ꯒ꯭ꯂꯥꯁꯇꯨ ꯃꯄꯥꯗ ꯂꯥꯟꯁꯤꯜꯂꯛꯂꯤ ꯅꯥꯀꯟꯒꯤ ꯃꯨꯁꯤ ꯉꯥꯜꯂꯤꯕ ꯂꯦꯝꯞꯇꯨꯃꯁꯨ ꯃꯄꯥꯒꯤ ꯐꯃꯨꯡ ꯃꯊꯛꯇꯨꯗ ꯊꯥꯡꯒꯠꯂꯛꯇꯨꯅ ꯃꯣꯟ ꯃꯌꯥꯗꯨꯗ ꯊꯝꯂꯤ ꯕꯕꯥ ꯁꯦ ꯏꯁꯤꯡ ꯁꯥꯅ ꯊꯛꯎ ꯑꯗꯨꯒ ꯆꯦꯡꯄꯥꯛꯁꯦ ꯑꯃꯨꯛ ꯆꯥꯅꯕ ꯑꯁꯤ ꯍꯥꯏꯗꯨꯅ ꯃꯄꯥꯗꯣ ꯅꯤꯡꯊꯤꯖꯅ ꯍꯧꯒꯠꯄꯤꯔꯤ ꯊꯤꯡꯒꯠꯇꯨꯅ ꯂꯩꯔꯝꯕ ꯄꯤꯔꯥꯡꯗꯣ ꯃꯆꯥꯅ ꯍꯧꯒꯠꯄꯤꯔꯛꯄꯗꯨꯗ ꯈꯖꯥꯏꯊꯛꯇꯨꯗ ꯃꯄꯣꯞ ꯆꯥꯎꯅ ꯃꯄꯥ ꯑꯣꯏꯕꯒꯤ ꯃꯥꯏꯊꯣꯡꯗꯨꯗ ꯀꯤꯟꯊꯔꯛꯂꯤ ꯃꯨꯁꯤꯅ ꯃꯩ ꯌꯥꯎꯗꯕꯒꯤ ꯃꯨꯠꯅꯤꯡ ꯉꯥꯜꯂꯤꯕ ꯂꯦꯝꯞꯇꯨꯒꯤ ꯃꯩꯉꯥꯟꯗꯨꯅ ꯃꯄꯥꯅ ꯁꯟꯊꯔꯛꯂꯤꯕ ꯃꯄꯤꯗꯣ ꯂꯩꯕꯤꯁꯨ ꯍꯦꯛ ꯎꯔꯨꯔꯦ ꯕꯕꯥ ꯀꯩꯗꯧꯔꯒꯦ ꯑꯃꯨꯛ ꯀꯥꯞꯄꯤꯔꯣ ꯃꯆꯥꯒꯤ ꯋꯥꯍꯪꯗꯨꯗ ꯃꯄꯥ ꯑꯣꯏꯕꯗꯣ ꯅꯣꯛꯐꯦꯠꯀ ꯇꯧꯖꯔꯛꯇꯨꯅ ꯏꯅꯨꯡꯁꯤꯅ ꯈꯨꯝꯂꯛꯂꯤ ꯅꯠꯇꯦꯗ ꯁꯤ ꯕꯕꯥ ꯁꯤ ꯆꯥꯁꯤꯟꯅꯕ ꯇꯧꯔꯁꯤ ꯅꯠꯇ꯭ꯔꯗꯤ ꯍꯌꯦꯡ ꯑꯌꯨꯛ ꯉꯥꯏꯕ ꯉꯝꯃꯔꯣꯏ ꯆꯥꯛ ꯌꯥꯎꯗ꯭ꯔꯗꯤ ꯇꯨꯝꯕꯁꯨ ꯌꯥꯗꯕꯅꯤ ꯑꯁꯤ ꯍꯥꯏꯗꯨꯅ ꯃꯄꯥꯕꯨ ꯅꯤꯡꯊꯤꯅ ꯐꯝꯍꯜꯂꯒ ꯏꯁꯤꯡꯗꯣ ꯍꯥꯟꯅ ꯊꯛꯍꯜꯂꯗꯨꯅ ꯆꯦꯡꯄꯥꯛꯇꯣ ꯑꯃꯨꯛ ꯆꯥꯕ ꯂꯣꯏꯕ ꯉꯥꯏꯔꯒ ꯊꯕꯛ ꯏꯪꯈꯥꯡ ꯄꯨꯟꯅ ꯂꯣꯏꯁꯤꯜꯂꯝꯗꯨꯅ ꯃꯥꯁꯨ 12 ꯍꯦꯜꯂꯒ ꯇꯨꯝꯕ ꯆꯪꯈ꯭ꯔꯤ ꯊꯕꯛ ꯊꯦꯡꯅ ꯇꯧꯕ ꯅꯨꯃꯤꯠꯇ ꯑꯁꯨꯝꯅ ꯊꯦꯡꯅ ꯇꯨꯝꯂꯕꯁꯨ ꯊꯕꯛꯀ ꯇꯧꯗꯕ ꯅꯨꯃꯤꯠꯇꯗꯤ ꯉꯟꯇꯥ ꯋꯥꯃꯟꯗꯅ ꯃꯁꯥꯗ ꯄꯣꯊꯥꯅꯤꯡꯕꯒꯤ ꯉꯟꯇꯥ ꯍꯦꯛꯇ ꯇꯨꯝꯊꯣꯛꯂꯤ ꯂꯩꯕꯤ ꯉꯁꯤꯗꯤ ꯃꯁꯥꯗ ꯋꯥꯔꯤ ꯐꯃꯨꯡ ꯍꯦꯛ ꯆꯪꯕꯒ ꯇꯨꯝꯊꯈ꯭ꯔꯅꯤ ꯍꯥꯏꯕ ꯃꯁꯥꯅꯁꯨ ꯈꯪꯖꯔꯤ ꯇꯣꯟꯗꯣꯟꯕꯅ ꯍꯥꯏꯔꯝꯗꯅ ꯈꯥꯛꯇꯨꯅ ꯊꯝꯈ꯭ꯔꯤꯕ ꯋꯥꯍꯩ ꯈꯔꯗꯨꯅ ꯃꯆꯤꯕꯨ ꯇꯨꯝꯕꯗ ꯃꯇꯦꯡ ꯄꯥꯡꯂꯤꯕꯅꯤ ꯍꯥꯏꯒꯗꯧꯔꯤꯕ꯭ꯔꯥ ꯅꯨꯡꯉꯥꯏꯅ ꯀꯣꯛꯀ ꯃꯣꯟꯒ ꯍꯦꯛ ꯇꯩꯅꯕꯒ ꯇꯨꯝꯊꯈꯤꯕꯅ ꯍꯥꯜꯂꯤ
ꯃꯤꯀꯞ ꯈꯖꯤꯛ ꯊꯣꯛꯂꯛꯄꯗꯨꯒ ꯃꯄꯥ ꯆꯥꯅꯅ ꯕꯦꯠ ꯅꯥꯀꯟꯗ ꯂꯩꯔꯤꯕ ꯑꯂꯥꯝꯗꯨ ꯑꯃꯁꯨ ꯔꯥꯁꯤ ꯏꯀꯪ ꯀꯪꯅ ꯈꯣꯡꯂꯛꯄꯗꯨꯗ ꯈꯣꯏꯗꯧꯗꯨ ꯈꯤꯇꯪ ꯁꯥꯎꯅꯤꯡꯕ ꯑꯃ ꯐꯥꯎꯖꯔꯛꯂꯤ ꯃꯁꯥ ꯃꯊꯟꯇ ꯉꯔꯥꯡ ꯈꯔꯒ ꯁꯥꯎꯅꯤꯡ ꯇꯨꯝꯈꯤꯕꯅꯤ ꯉꯁꯤ ꯑꯃꯨꯛ ꯃꯃꯪꯅ ꯃꯔꯣꯜ ꯑꯃ ꯅꯨꯡꯉꯥꯏꯇꯕꯒ ꯅꯨꯄꯥꯗꯨ ꯈꯣꯏꯗꯧ ꯈꯖꯤꯛ ꯁꯥꯎꯅꯤꯡꯕ ꯑꯃ ꯐꯥꯎꯔꯛꯂꯤ ꯁꯤꯗꯅꯤ ꯑꯩꯅ ꯆꯥꯛ ꯑꯗꯨꯝ ꯊꯣꯡꯖꯔꯛꯀꯦꯅ ꯑꯃꯨꯛ ꯈꯜꯂꯛꯏꯁꯦ ꯅꯨꯄꯤ ꯍꯥꯏꯕ ꯅꯨꯄꯤꯁꯤꯗꯤ ꯑꯣꯏꯖꯕ ꯌꯥꯝ ꯊꯤꯌꯦꯁꯦ ꯁꯤꯗꯅꯤ ꯍꯥꯏꯔꯛꯀꯗꯣꯏꯁꯦ ꯑꯩꯅ ꯁꯧꯔꯨꯞꯀ ꯇꯧꯅ ꯍꯧꯒꯠꯂꯛꯂꯒ ꯑꯌꯨꯛꯀꯤ ꯗ꯭ꯌꯨꯇꯤ ꯆꯠꯅꯕ ꯋꯥꯁꯔꯨꯝ ꯆꯪꯗꯨꯅ ꯂꯣꯏꯁꯤꯟꯕ ꯍꯧꯈ꯭ꯔꯦ ꯐꯣꯟꯒꯗꯨ ꯉꯁꯤꯗꯤ ꯍꯟꯅꯒ ꯌꯦꯡꯂꯨꯗ꯭ꯔꯤ ꯅꯍꯥꯟꯈꯩꯒ ꯑꯣꯏꯔꯕꯗꯤ ꯁꯣꯏꯗꯅꯃꯛꯀꯤ ꯒꯨꯗ ꯃꯣꯔꯅꯤꯡ ꯇꯦꯛꯁ ꯊꯥꯔꯝꯒꯗꯕꯅꯤ ꯑꯗꯨꯕꯨ ꯉꯁꯤꯗꯤ ꯊꯥꯔꯨꯗ꯭ꯔꯤ ꯉꯔꯥꯡ ꯁꯥꯎꯈꯤꯕꯗꯨꯒꯤ ꯅꯨꯡꯉꯥꯏꯇ꯭ꯔꯤꯕꯔꯥ ꯅꯠꯇ꯭ꯔꯒ ꯋꯥꯈꯜ ꯍꯣꯡꯂꯛꯂꯤꯕ꯭ꯔꯥ ꯅꯨꯄꯥ ꯑꯣꯏꯕꯗꯨ ꯃꯪꯂꯥꯟꯗꯨꯅ ꯃꯁꯥꯗ ꯑꯣꯠꯂꯤꯕ꯭ꯔꯥ ꯅꯠꯇ꯭ꯔꯒꯅ ꯀꯔꯤ ꯍꯥꯏꯐꯝ ꯈꯪꯍꯟꯗꯦ ꯃꯇꯧꯗꯨꯗ ꯋꯥꯔꯧꯕ ꯃꯥꯜꯂꯤ ꯋꯥꯔꯧꯐꯝ ꯆꯥꯎꯅ ꯋꯥꯔꯧꯔꯤ ꯅꯨꯄꯥ ꯑꯣꯏꯕꯗꯨ ꯃꯆꯤꯟꯗꯁꯨ ꯑꯣꯏꯖꯕ ꯊꯤ ꯍꯥꯏꯗꯨꯅ ꯁꯣꯟꯕꯗꯨ ꯂꯦꯞꯇ꯭ꯔꯤ ꯐꯅꯗꯤ ꯉꯜꯂꯤꯕꯅꯤ ꯑꯌꯨꯛꯇꯨ ꯃꯍꯧꯁꯥꯒꯨꯝ ꯃꯄꯥꯅ ꯉꯟꯇꯥ ꯍꯧꯗꯣꯔꯛꯄꯗ ꯏꯁꯧ ꯂꯥꯡꯅꯕꯗꯣ ꯇꯟꯂꯦ ꯈꯟꯕꯅꯔꯥ ꯀꯔꯤꯅꯣ ꯈꯪꯗꯦ ꯌꯦꯟ ꯐꯥꯎꯕ ꯀꯟꯅ ꯈꯣꯡꯕ ꯍꯧꯗ꯭ꯔꯤꯉꯩꯗꯒꯤ ꯍꯧꯒꯠꯇꯨꯅ ꯊꯣꯛꯈ꯭ꯔꯤ ꯀꯨꯟꯖꯣꯅ ꯃꯆꯥ ꯍꯧꯗꯣꯛꯄ ꯆꯪꯂꯛꯄꯗ ꯊꯧꯕꯅ ꯃꯥꯒꯤ ꯀꯥꯗ ꯂꯩꯔꯝꯗꯕꯗꯨꯗ ꯈꯣꯏꯗꯧꯗꯨ ꯐꯖꯅ ꯁꯧꯒꯠꯂꯕꯅꯤ ꯄ꯭ꯔꯞ ꯃꯆꯥꯒꯤ ꯀꯥꯗꯒꯤ ꯊꯧꯔꯛꯇꯨꯅ ꯃꯥꯅ ꯉꯔꯥꯡ ꯁꯦꯟꯗꯣꯏ ꯈꯣꯡꯉꯛꯄꯒꯤ ꯎꯄꯨꯗ ꯍꯥꯞꯈꯤꯕ ꯄꯩꯁꯥꯗꯨ ꯂꯩꯕ꯭ꯔꯥ ꯍꯥꯏꯗꯨꯅ ꯌꯦꯡꯂꯨꯏ 50 ꯆꯞꯄꯤ ꯃꯔꯛꯇ ꯍꯧꯕ ꯑꯆꯣꯏꯕ 100 ꯆꯞꯄꯤ ꯈꯔꯒ 50 ꯆꯞꯄꯤ 10 ꯆꯞꯄꯤ 10 ꯆꯞꯄꯤꯁꯤꯡꯗꯨ ꯑꯃꯠꯇ ꯍꯦꯛ ꯌꯥꯎꯔꯝꯗ꯭ꯔꯤ ꯃꯄꯨꯝ ꯑꯣꯏꯕ ꯄꯩꯁꯥꯗꯨ ꯅꯠꯇꯕ ꯑꯆꯣꯏꯕꯗꯨ ꯊꯤꯒꯤ ꯐꯪꯗ꯭ꯔꯤ ꯌꯥꯍꯧꯔꯛꯄꯒ ꯍꯥꯟꯅ ꯏꯁꯧ ꯂꯥꯡꯅꯅꯕ ꯃꯆꯥꯛ ꯊꯤꯍꯜꯂꯤꯕ ꯃꯆꯥꯒꯤ ꯃꯇꯧꯗꯨꯗ ꯈꯣꯏꯗꯧꯗꯨ ꯑꯔꯩꯕꯤ ꯊꯥꯅ ꯁꯧꯒꯠꯂꯛꯂꯤ ꯈꯖꯤꯛ ꯈꯔꯥꯛꯀ ꯅꯠꯇ꯭ꯔꯤ ꯃꯤ ꯑꯃ ꯂꯩꯗꯅ ꯇꯩꯅꯅꯤꯁꯨ ꯅꯠꯇꯦ ꯃꯄꯥ ꯃꯆꯥꯈꯛ ꯂꯩꯃꯤꯟꯅꯕꯗꯨꯗ ꯑꯁꯨꯝꯅ ꯍꯦꯛ ꯇꯧꯔꯛꯄꯁꯤꯗ ꯑꯃ ꯑꯣꯏꯔꯤ ꯀꯨꯟꯖꯣꯅ ꯍꯤꯡ ꯀꯥꯔꯤꯁꯤ ꯇꯩꯅꯐꯝ ꯍꯦꯛ ꯈꯪꯗ ꯃꯊꯟꯇ ꯄꯉꯥꯡꯗ ꯉꯥꯡꯖꯕ ꯅꯠꯇꯅ ꯎꯄꯥꯏ ꯂꯩꯇꯦ ꯃꯄꯥ ꯑꯣꯏꯕꯗꯨ ꯃꯁꯤꯒꯤ ꯃꯍꯥꯆꯅꯟꯒꯤ ꯑꯉꯥꯡꯁꯤ ꯀꯃꯥꯏꯅ ꯉꯥꯡꯅꯗꯣꯏꯅꯣ ꯏꯕꯣ ꯃꯥꯒꯤ ꯁꯨꯃꯥꯏꯅ ꯊꯣꯛꯑꯕ ꯑꯃ ꯍꯦꯛꯇ ꯇꯧꯕꯁꯤ ꯇꯧꯔꯅꯨ ꯍꯥꯏꯕꯅꯤ ꯌꯥꯗꯦꯕ ꯃꯃꯥ ꯂꯩꯇ꯭ꯔꯦꯅ ꯑꯩꯅꯁꯨ ꯌꯥꯝꯅ ꯃꯀꯨꯞ ꯃꯇꯥ ꯄꯣꯗꯨꯅ ꯍꯣꯠꯅꯔꯤꯕꯁꯤ ꯃꯥꯅ ꯀꯔꯤꯁꯨ ꯈꯪꯗ꯭ꯔꯤꯁꯤ ꯀꯩ ꯑꯉꯥꯡꯅꯣ ꯍꯥꯏ ꯋꯥꯅꯤ ꯁꯥꯎꯔꯤ ꯃꯄꯥ ꯑꯣꯏꯕꯗꯣ ꯐꯖꯅ ꯁꯥꯎꯔꯤ ꯀꯩꯒꯤꯗꯤ ꯁꯥꯎꯔꯣꯏ ꯑꯌꯨꯛ ꯌꯦꯟꯗ ꯑꯉꯟꯕꯗꯨꯗ ꯃꯆꯥꯅ ꯎꯄꯨꯗꯩ ꯄꯩꯁꯥ ꯂꯧꯊꯣꯛꯇꯨꯅ ꯌꯨ ꯊꯛꯄ ꯊꯣꯛꯈ꯭ꯔꯕꯗ ꯁꯥꯎꯔꯣꯏꯗꯕ ꯃꯃꯥ ꯃꯄꯥꯁꯤ ꯀꯅꯥꯅꯣ ꯅꯨꯄꯥ ꯃꯥꯁꯨ ꯉꯥꯎꯁꯤꯟꯅꯒꯦ ꯌꯥꯎꯅ ꯉꯥꯎꯁꯤꯟꯅꯔꯤꯕ꯭ꯔꯥ ꯃꯄꯥꯗ ꯂꯛꯅꯒꯦ ꯌꯥꯎꯅ ꯂꯛꯅꯔꯤꯕ꯭ꯔꯥ ꯀꯔꯤꯅꯣ ꯍꯣꯏꯅꯤ ꯃꯥꯏꯅꯤꯒ ꯍꯥꯏꯔꯝꯗꯦ ꯉꯟꯇꯥ ꯍꯦꯛꯇ ꯑꯌꯨꯛꯇꯨꯗ ꯀꯥꯞꯊꯣꯛꯈꯤ ꯃꯥꯅ ꯅꯤꯡꯈꯤꯕꯗꯨꯗ ꯇꯧꯗ꯭ꯔꯗꯤ ꯌꯥꯗꯕꯒꯤ ꯃꯑꯣꯡꯂ ꯅꯨꯄꯥ ꯃꯒꯨꯟ ꯆꯞ ꯆꯥꯅ ꯉꯥꯛꯂꯤꯕ꯭ꯔꯥ ꯑꯩꯅ ꯍꯥꯏꯗꯤ ꯕꯦꯟꯗꯔꯗꯨ ꯐꯥꯎꯕ ꯊꯣꯡ ꯍꯥꯡꯉꯝꯈꯤꯔꯣꯏ ꯍꯥꯏ ꯋꯥꯅꯤ ꯍꯧꯖꯤꯛꯇꯒꯤ ꯊꯛꯄꯗꯨꯅ ꯍꯣꯔꯦꯟ ꯑꯍꯤꯡ ꯅꯣꯡꯌꯥꯏ ꯐꯥꯎꯕ ꯊꯛꯑꯗꯤ ꯀꯔꯤꯅꯣ ꯃꯁꯥꯗꯨꯅ ꯑꯣꯏꯗꯧꯔꯤꯕꯁꯦ ꯐꯅꯁꯨ ꯃꯆꯥꯎꯔꯕꯅꯤ ꯈꯤꯇꯪꯗꯤ ꯈꯪꯕ ꯌꯥꯏꯗꯅ ꯑꯁꯤꯅꯁꯨ ꯃꯤꯒꯤ ꯃꯆꯥ ꯂꯨꯝꯕꯨꯒꯁꯨ ꯁꯥꯔꯤ ꯌꯥꯔꯛꯀꯅꯤ ꯍꯥꯏꯁꯤꯅꯦ ꯑꯩꯅ ꯁꯧꯔꯞ ꯃꯈꯨꯠꯅ ꯄꯥꯏꯔꯝꯕ ꯄꯩꯁꯥꯗꯨ ꯂꯣꯏꯅ ꯎꯄꯨ ꯃꯅꯨꯡꯗꯨꯗ ꯁꯥꯎꯅ ꯂꯪꯁꯜꯂꯝꯂꯤ ꯁꯤꯗꯤ ꯑꯦꯀꯥꯎꯟꯗ ꯍꯥꯞꯄ ꯅꯪꯍꯧꯗꯦꯗ ꯂꯩꯍꯧꯔꯣ ꯏꯆꯥ ꯑꯐꯕ ꯄꯣꯛꯄꯅꯤꯅ ꯑꯩ ꯈꯔꯗꯤ ꯋꯥꯈꯤꯕ ꯇꯥꯕꯅꯤ ꯎꯄꯥꯏ ꯂꯩꯇꯦ ꯑꯔꯦꯝꯕ ꯈꯔꯁꯤꯁꯨꯅꯦ ꯎꯄꯨꯁꯤꯗ ꯑꯗꯨꯝ ꯂꯩꯍꯧꯔꯣ ꯁꯥꯎꯅ ꯄꯩꯁꯥꯗꯨ ꯂꯪꯁꯤꯜꯂꯝꯂꯒ ꯃꯥꯒꯤ ꯀꯥꯗꯨꯗꯩ ꯊꯣꯔꯛꯂꯤ ꯁꯨꯃꯥꯡ ꯊꯣꯛꯀꯦ ꯍꯥꯏꯅ ꯊꯣꯡꯖꯤꯜ ꯍꯦꯛ ꯀꯥꯟꯊꯣꯛꯄꯒ ꯊꯧꯕꯁꯨ ꯃꯄꯥ ꯍꯦꯛ ꯆꯥꯟꯅꯅ ꯆꯪꯂꯛꯂꯤ ꯈꯠꯂꯤ ꯏꯉꯥꯎ ꯍꯦꯛ ꯉꯥꯎꯁꯤꯟꯅꯗꯨꯅ ꯃꯌꯥꯒꯗꯨ ꯍꯤꯒꯠꯇꯨꯅ ꯅꯣꯛꯁꯤꯟꯅꯔꯒ ꯀꯧꯔꯛꯂꯤ ꯕꯕꯥ ꯀꯨꯟꯖꯣ ꯉꯁꯥꯏꯗꯩ ꯁꯥꯎꯅꯤꯡꯕꯗꯨ ꯃꯆꯥ ꯂꯥꯛꯄꯗꯨꯗ ꯑꯔꯩꯕ ꯁꯥꯎꯅꯤꯡꯕ ꯄꯨꯝꯕꯗꯨ ꯂꯣꯏꯅ ꯐꯨꯊꯔꯛꯂꯤ ꯍꯩ ꯃꯍꯥꯆꯟꯗꯟ ꯅꯪ ꯀꯅꯥꯒꯤ ꯃꯆꯥꯅꯣ ꯍꯥ ꯑꯁꯨꯛ ꯌꯥꯝꯅ ꯐꯠꯇꯕꯁꯤꯕꯨ ꯀꯩꯅꯣꯃꯤ ꯅꯍꯩ ꯃꯇꯝꯗꯅ ꯇꯧꯔꯤꯕꯗꯣ ꯃꯇꯤꯛ ꯆꯥꯕ ꯌꯥꯔꯕ ꯃꯇꯝ ꯃꯁꯩꯁꯤꯗ ꯉꯧꯁꯤꯟꯅꯗꯅ ꯀꯩ ꯊꯣꯛꯑꯦꯅ ꯇꯧꯕꯗ ꯁꯥꯏꯅꯣ ꯍꯥ ꯑꯁ ꯕꯕꯥ ꯑꯌꯨꯛꯁꯤꯗꯕ ꯀꯨꯟꯖꯣ ꯁꯥꯎꯅ ꯊꯣꯡꯖꯤꯜ ꯄꯥꯅ ꯉꯥꯗꯨꯅ ꯂꯩꯔꯤꯕ ꯆꯩꯗꯨ ꯃꯤꯀꯞ ꯐꯥꯗꯦ ꯂꯧꯊꯣꯔꯛꯂꯒ ꯃꯆꯥꯅꯨꯄꯥꯗ ꯀꯟꯊꯕ ꯍꯧꯔꯛꯂꯤ ꯊꯧꯕꯁꯨ ꯆꯩꯗꯨꯅ ꯑꯃꯨꯛꯇꯪ ꯃꯀ꯭ꯂꯥꯞꯇꯨꯗ ꯅꯥꯜꯂꯛꯄꯗꯨꯗꯗꯤ ꯀꯅꯥꯒꯤ ꯈꯣꯟꯖꯦꯜꯗꯣ ꯄꯧꯇꯛ ꯇꯧꯅ ꯅꯥꯔꯗꯨꯅ ꯂꯧꯔꯛꯂꯤ ꯍꯦꯔꯣꯔꯥ ꯍꯦꯔꯣꯔꯥꯕ ꯅꯪ ꯑꯅꯤꯁꯨꯕ ꯀꯟꯒꯦꯅ ꯆꯩ ꯊꯥꯡꯒꯠꯂꯛꯄꯗꯗꯤ ꯁꯨꯃꯥꯡꯂꯣꯝꯗ ꯑꯣꯏꯅ ꯍꯣꯠꯇꯅ ꯆꯦꯟꯊꯈꯤ ꯊꯧꯕꯗꯨ ꯅꯪꯍꯧꯂꯛꯍꯧꯕꯒ ꯅꯠꯇꯦ ꯀꯣꯟꯊꯣꯡ ꯍꯦꯛꯇ ꯌꯧꯈꯤꯕꯅꯤ ꯆꯩꯗꯨꯃꯒ ꯍꯅꯨꯊꯪꯗꯨꯗ ꯃꯆꯥ ꯐꯨꯅꯤꯒ ꯃꯨꯛꯂꯤꯕ ꯅꯨꯄꯥꯗꯨꯃꯁꯨ ꯃꯊꯟꯇ ꯁꯨꯃꯥꯡꯗꯨꯗ ꯂꯥꯎꯗꯨꯅ ꯂꯩꯍꯧꯕ ꯅꯠꯇꯅ ꯎꯄꯥꯏ ꯂꯩꯇ꯭ꯔꯤ ꯂꯤꯚꯔꯒꯗꯨ ꯕ꯭ꯔꯕ꯭ꯔ ꯄꯠꯇꯅ ꯁꯤꯕ ꯁꯣꯏꯔꯣꯏ ꯍꯥꯏꯔꯤꯁꯤꯅꯦ ꯅꯪ ꯑꯃ ꯑꯃꯨꯛꯁꯨ ꯀꯟꯅ ꯆꯦꯟꯈ꯭ꯔꯤꯕ ꯃꯆꯥꯗꯣ ꯇꯥꯅꯕ ꯍꯥꯏꯗꯨꯅ ꯂꯥꯎꯔꯛꯂꯤ ꯍꯩ ꯆꯥꯛꯀꯁꯤ ꯊꯣꯡꯉꯨ ꯂꯥꯎꯀꯣ ꯑꯩ ꯊꯕꯛ ꯌꯥꯝꯃꯤ ꯇꯥꯔꯤꯔꯥ ꯇꯥꯗ꯭ꯔꯤꯔꯥ ꯑꯗꯨꯝ ꯆꯪꯉꯛꯇ꯭ꯔꯤ ꯅꯨꯄꯥꯗꯣ ꯍꯧꯖꯤꯛ ꯈꯔ ꯐꯨꯔꯨꯕꯒꯤ ꯍꯣꯔꯦꯟ ꯌꯨꯝ ꯍꯟꯖꯤꯜꯂꯛꯄꯗꯗꯤ ꯅꯨꯡꯉꯥꯏꯗꯧꯔꯤꯕꯅꯤ ꯇꯧꯔꯤꯕꯗꯨ ꯑꯃꯨꯛꯀꯤ ꯌꯨ ꯈꯨꯡꯒꯧꯗ ꯃꯄꯥꯅ ꯃꯉꯣꯟꯗ ꯇꯧꯔꯤꯕ ꯃꯌꯥꯝꯗꯣ ꯍꯦꯛꯇ ꯃꯔꯤ ꯍꯥꯏꯊꯔꯛꯀꯗꯧꯔꯤꯕꯅꯤ ꯀꯨꯟꯖꯣꯁꯨ ꯏꯃꯨꯡꯗ ꯄ꯭ꯔꯞ ꯆꯪꯗꯨꯅ ꯊꯣꯡꯖꯜ ꯄꯥꯟꯗꯨꯗ ꯆꯩꯗꯨ ꯐꯖꯅ ꯉꯥꯛꯇꯨꯅ ꯊꯝꯈ꯭ꯔꯤ ꯃꯐꯤ ꯃꯔꯣꯜ ꯂꯣꯏꯁꯤꯜꯂꯗꯨꯅ ꯆꯦꯟꯗꯣꯜ ꯆꯋꯥꯟ ꯊꯤꯜꯂꯗꯨꯅ ꯃꯁꯥ ꯅꯥꯟꯅ ꯃꯥꯁꯨ ꯊꯣꯔꯛꯂꯤ
Thiyam pubani haibada haimanba thoklu. Asimaknaso majasi senaba ngamdabra haiduna masa mathanta ningamdaba pokpa matangso hek yaudaba nate. Lalaimbiga lairaba yumdo ayuki nungsa mangala yaibada tikli tawduna laibado kayadi sengna iseng uriba. Mamana amagi hagdagda puthakhiba mayamdudai phugatpa ngamdana puthaduna leiringai mapamu yausalakpadagi pibam sathina sokre. Nganta haugali tawwa yabasingdo amamam tawina machutana loishinduna hotnari. Ngarangi loishindaba phi matekdumaso kakduna mandom chalakpada pikre. Mapagi mupwagi amamam tawina loishinba yama loishinladuna chakhumna changin sangthongba haukre. Chakhumdagi mangol thorakpada mapana sakpham ona thawai nungaitana leirambadada lalaibi pakhatpana mapada hangjari. Baba kaidorage wakhal namada tawraga leiringai adum korokpaduda khangpre khangilaiba machada thagatpagi miteng amaga loinada chuktharaba maithongdudai wana ningamdana yengladuna thamoi sokna paudam jarakli. Aha kaiba lalaibi mapagi manakduda ninganga phamtharakli. Baba bo kaidorage ba chaklamira nati kashum tawde ko ado horondine namagi chakchadum ahumukta saruk tambiyu ngarang aigi mangda urami icha semgedi haidaga aina naduna dummaga lei haiduna yamna warauramine. As baba nabaduda jajai pukhan khanjenuba laiba haifen mamit kada nan thokladuna nangsu wajarido imong puna buhotnabada nanausi masu larik tamhanaba hotnabada kini haiba phawba kawri namanabi marak tinduna langmasu phangjadre. Imungsina lairaba oibani khangdre ichanapi amakak leibase yam wahalabara khangde kanadraba mapaina hena yetana dum leiri inkhalakpagi kejaba maujaba pumnamaktu napaina loina munbiri papkadi pudarobani napasi. Mapagi thamoi shokpa wariduda macha ama oina lalaibina haina singna themjenbirakli. Baba adumaina hainuba akhodi paba leibagi chawthokjaini. Baba ai kemta tawdeko kemta wadeba aina hojik honaise tondonbana hayangwai matik charaga afaba mi moira kandhanu ngaidoini. Hoi mana maira chukhatpa oirasanu. Baba ado akhoi tondonba kadai chakhige chakti loire ai thabak chatuni saikibani hawjikta swaida leirambani ni maningdaga leiramni adudi chakse paba hana chabiro inkradi hawroi goli chamagi pongso hinkini aidi tonan mangairage. Hoi thiramo aishu lamabani nalaimina thongdunai kansenbaga kunjona monda amada laibada haraungna kawbuda tarakli. Dada imung changi haidana khong thangjilambana pido mamaigado hutkalai thorokduna khonjaldugi maikirom denglakli. Churi makhada leptuna leiriba kunjobu ubada lalaibi wakhalduda khalli. As machagi wadade amu haudokpiraktabi da thawbadade palaktabi